ꯃꯇꯝ ꯑꯣꯏꯁꯤꯜꯂꯛꯑꯕ꯫ ꯑꯗꯨꯕꯨ ꯑꯩ ꯑꯗꯨꯝ ꯉꯥꯏꯍꯥꯛꯇꯪ ꯃꯌꯥꯝꯒ ꯋꯥꯔꯤ ꯁꯥꯕꯗꯨ ꯁꯔꯨꯛ ꯌꯥꯖꯒꯦ꯫ ꯌꯥꯝ ꯃꯔꯨ ꯑꯣꯏꯅ ꯃꯃꯥꯁꯤꯡꯗ, ꯃꯄꯥꯗꯤ ꯌꯥꯎꯕ ꯑꯝꯇ ꯎꯗꯦ꯫ ꯍꯧꯖꯤꯛꯀꯥꯟꯁꯦ ꯑꯉꯥꯡ ꯁꯦꯝꯕꯁꯨ ꯃꯄꯥꯁꯤ ꯌꯥꯎ ꯌꯥꯎꯗꯦ꯫ ꯃꯄꯥ ꯑꯌꯥꯝꯕꯁꯦ ꯅꯨꯄꯤ ꯀꯣꯏꯗꯅ ꯂꯩꯕꯒꯨꯝ ꯇꯧꯋꯤ꯫ ꯑꯩꯈꯣꯏ ꯇꯦꯂꯤꯐꯣꯟꯁꯦ ꯊꯣꯡꯒꯥꯟ ꯊꯣꯡ ꯊꯣꯡꯗ ꯃꯌꯦꯛ ꯉꯥꯏꯍꯥꯛ ꯌꯦꯡ ꯌꯦꯡ ꯇꯦꯂꯤꯐꯣꯟ ꯇꯧꯕꯁꯦ ꯌꯥꯝ ꯇꯧꯋꯤ꯫ ꯃꯃꯥꯉꯩ ꯃꯤꯍꯨꯟ ꯁꯨꯗꯕꯒꯤ ꯐꯤꯕꯝꯗꯅꯤ ꯂꯩꯔꯤꯁꯦꯀꯣ꯫ ꯑꯗ ꯃꯌꯥꯝ ꯃꯔꯨ ꯑꯣꯏ, ꯃꯃꯥꯅ ꯍꯦꯟꯅ ꯃꯔꯨ ꯑꯣꯏ ꯑꯉꯥꯡ ꯁꯦꯝꯕꯗꯗꯤ꯫ ꯑꯗ ꯑꯩꯅ ꯃꯃꯥ ꯃꯄꯥꯗ ꯍꯥꯏꯖꯅꯤꯡꯕꯁꯦ, ꯃꯄꯥꯕꯨꯗꯤ ꯌꯥꯎꯗ꯭ꯔꯦ, ꯌꯥꯎ꯫ ꯑꯍꯥꯟꯕꯗ ꯑꯉꯥꯡ ꯑꯃ ꯁꯦꯝꯕꯁꯦ, ꯃꯁꯦ ꯏꯃꯨꯡꯁꯦ ꯌꯥꯝ ꯃꯔꯨ ꯑꯣꯏ꯫ ꯏꯃꯨꯡ ꯍꯥꯏꯁꯦ ꯌꯨꯝ ꯅꯠꯇꯦꯀꯣ ꯑꯩ ꯍꯥꯏꯁꯦ꯫ ꯌꯨꯝꯗꯤ ꯃꯊꯣꯟ ꯃꯊꯣꯟ ꯌꯥꯝ ꯋꯥꯡꯕꯗꯣ ꯌꯨꯝꯅꯤꯗꯅꯀꯣ꯫ ꯃꯌꯥꯝꯅꯁꯨ ꯌꯥꯝ ꯄꯥꯝꯅꯩ꯫ ꯃꯥꯏ ꯌꯨꯝꯗꯤ ꯃꯊꯣꯟ ꯃꯔꯤꯅꯤ, ꯃꯉꯥꯅꯤ, ꯃꯆꯨ ꯑꯗꯨ ꯁꯪꯉꯤ, ꯐꯖꯩ ꯈꯣꯠꯂꯤ, ꯄꯨꯟꯁꯤꯗ ꯁꯤꯒꯨꯝꯕ ꯌꯨꯝꯁꯤ ꯐꯪꯉꯔꯣꯏꯗꯕ ꯄꯣꯠꯅꯤ ꯂꯩꯕ ꯀꯥꯏꯅ ꯌꯦꯡ ꯌꯦꯡꯗꯅ ꯆꯠꯄꯗ ꯈꯨꯗꯤ ꯊꯤꯕꯒ ꯌꯥꯎꯅꯖꯥꯠꯅꯤ꯫ ꯑꯗꯨ ꯅꯠꯇꯦ ꯑꯩꯅ ꯍꯥꯏꯅꯤꯡꯉꯤꯗꯤ꯫ ꯑꯩꯗꯤ ꯌꯨꯝꯗꯤ ꯀꯜꯂꯛꯆꯗꯦ꯫ ꯌꯨꯝ ꯑꯐꯕ, ꯐꯖꯕ, ꯑꯗꯨ ꯑꯗꯥ ꯑꯩ ꯀꯔꯤꯝ ꯀꯜꯂꯛꯆꯗꯦ꯫ ꯑꯩꯅ ꯍꯦꯛ ꯀꯜꯂꯛꯆꯕꯁꯦ ꯏꯃꯨꯡꯁꯦ, ꯏꯃꯨꯡ꯫ ꯏꯃꯨꯡ ꯍꯥꯏꯗꯤ ꯏꯃꯨꯡꯗꯨꯗ ꯂꯩꯔꯤꯕ ꯃꯤ ꯃꯌꯥꯝꯗꯨꯒꯤ ꯊꯃꯣꯏꯒꯤ ꯃꯔꯤ, ꯅꯨꯡꯁꯤꯕ, ꯅꯨꯡꯁꯤꯅ ꯆꯥꯟꯅꯅ ꯂꯩꯃꯤꯟꯅꯕ, ꯊꯛꯁꯤ ꯈꯥꯁꯤ ꯉꯥꯛꯅ ꯂꯩꯕ, ꯑꯍꯜ ꯂꯃꯟ ꯂꯨꯅ ꯇꯧꯕ, ꯏꯃꯨꯡꯒꯤ ꯇꯣꯉꯥꯟꯕ ꯃꯍꯥꯎ ꯑꯃ ꯂꯩꯔꯤ꯫ ꯑꯗꯨꯒꯨꯝꯕ ꯏꯃꯨꯡꯁꯦ, ꯃꯁꯤꯗꯒꯤ ꯑꯉꯥꯡ ꯑꯐꯕ ꯌꯥꯝ ꯄꯣꯛꯀꯜꯂꯦ꯫ ꯑꯗꯨꯒ ꯐꯅ ꯅꯨꯡꯉꯥꯏꯔꯁꯨ ꯍꯧꯖꯤꯛꯀꯤ ꯍꯥꯏꯔꯤꯕ ꯏꯃꯨꯡꯁꯤꯅ ꯐꯠꯇ꯭ꯔꯗꯤꯅꯦ, ꯑꯉꯥꯡ ꯑꯐꯕ ꯏꯌꯥꯎ ꯌꯥꯎꯗꯦ꯫ ꯌꯥꯝ ꯍꯦꯟꯅ ꯂꯥꯏꯔꯤꯛ ꯂꯥꯏꯁꯨ ꯍꯩꯗꯅ ꯃꯇꯤꯛ ꯆꯥꯈ꯭ꯔꯁꯨ, ꯃꯌꯥꯝꯅꯕꯨꯗꯤ ꯃꯇꯤꯛ ꯆꯥꯏ ꯍꯥꯏꯕꯀꯣ, ꯑꯗꯨꯒ ꯍꯌꯦꯡ ꯃꯥꯅ ꯃꯇꯤꯛ ꯆꯥꯗꯅ ꯊꯕꯛ ꯏꯪꯈꯥꯡ ꯇꯧꯔꯀꯥꯟꯗ, ꯂꯩꯕꯥꯛꯀꯤ ꯑꯣꯏꯅ ꯀꯌꯥ ꯇꯧꯒꯟꯗꯦ꯫ ꯏꯃꯨꯡꯒꯤꯐꯥꯎ ꯀꯌꯥ ꯌꯦꯡꯗꯦ ꯑꯌꯥꯝꯕ꯫ ꯃꯇꯤꯛ ꯆꯥ ꯆꯥꯔꯕ ꯃꯤ ꯃꯌꯥꯝꯁꯤꯡꯁꯦ ꯃꯃꯥ ꯃꯄꯥ ꯄꯤꯖꯗꯕ ꯌꯥꯝ ꯂꯩ꯫ ꯑꯗꯒꯤꯗꯤ ꯍꯤꯡꯒꯣꯜꯒꯁꯦ ꯏꯝꯐꯥꯜ ꯃꯅꯨꯡꯗ ꯂꯩꯔꯒ ꯃꯇꯩ ꯃꯅꯥꯎꯈꯛ ꯂꯩꯔꯒ ꯃꯃꯥ ꯃꯄꯥꯒꯁꯦ ꯍꯟꯅ ꯌꯦꯡꯗꯕ, ꯇꯣꯂꯣꯞ ꯐꯪꯕ ꯅꯨꯃꯤꯠꯇ ꯅꯨꯄꯤ ꯃꯄꯥꯝꯗ ꯅꯩꯗꯅ ꯂꯩꯕ ꯌꯥꯝ ꯂꯩꯌꯦ꯫ ꯑꯗꯨꯒꯨꯝꯕ ꯅꯠꯇꯕ, ꯑꯩꯅ ꯍꯥꯏꯖꯅꯤꯡꯉꯤꯗꯤ ꯏꯃꯨꯡꯗꯣ, ꯏꯃꯨꯡ꯫ ꯑꯗꯨꯅ ꯏꯍꯥꯟ ꯍꯥꯟꯕꯗ ꯏꯃꯨꯡꯁꯦ ꯁꯤ ꯀꯃꯥꯏꯅ ꯐꯖꯅ ꯑꯝꯇꯪ ꯂꯩꯁꯤꯒꯦ ꯁꯦ ꯃꯅꯤꯄꯨꯔꯒꯤ ꯃꯤꯌꯥꯝꯁꯤꯅ ꯏꯃꯨꯡꯁꯤ ꯐꯅꯕ ꯑꯝꯇꯪ ꯈꯜꯂꯕ, ꯏꯃꯨꯡꯁꯤ ꯂꯣꯏ ꯐꯔꯕ, ꯂꯣꯏꯅꯃꯛ ꯅꯠꯇ꯭ꯔꯁꯨ 100ꯗ 90%ꯒ ꯐꯔꯕ, ꯃꯅꯤꯄꯨꯔꯃꯨꯛ ꯆꯥꯎꯈꯠꯄ ꯂꯝ ꯑꯩ ꯈꯟꯕꯗ ꯄ꯭ꯔꯤꯊꯤꯕꯤꯗ ꯂꯩꯗꯧ ꯃꯥꯟꯗꯦ꯫ ꯑꯗꯨꯅ ꯏꯃꯨꯡꯁꯤ ꯐꯖꯅ ꯂꯩꯅꯕ ꯍꯣꯠꯅꯕꯗꯗꯤ ꯈ꯭ꯋꯥꯏꯗꯒꯤ ꯃꯔꯨ ꯑꯣꯏꯔꯤꯁꯦ ꯑꯉꯥꯡꯁꯤꯒꯤ ꯃꯃꯥꯒ ꯃꯄꯥꯒꯁꯦ ꯌꯥꯝ ꯅꯨꯡꯁꯤꯅꯅ ꯂꯩꯕ, ꯑꯉꯛꯄꯗ ꯅꯨꯡꯁꯤꯅꯅ ꯂꯩꯕꯀꯣ꯫ ꯑꯗꯩ ꯋꯥꯔꯤ ꯋꯥ ꯉꯥꯡꯅꯕ ꯁꯛꯅꯕꯗꯁꯨ ꯌꯥꯝ ꯕꯦꯕꯥꯔ ꯂꯩꯅ ꯉꯥꯡꯅꯕ꯫ ꯀꯔꯤꯒꯤꯅꯣꯗ ꯑꯉꯥꯡꯁꯤꯡꯁꯤꯒꯤ ꯂꯥꯏꯔꯤꯛꯅꯤꯀꯣ ꯃꯃꯥ ꯑꯩꯁꯦ, ꯑꯉꯥꯡꯁꯤꯡꯁꯤꯒꯤ ꯂꯥꯏꯔꯤꯛꯅꯤꯀꯣ ꯃꯄꯥ ꯑꯩꯁꯦ ꯁꯤ ꯀꯥꯎꯕꯤꯗꯕ꯫ ꯍꯥꯏꯗꯤ ꯑꯉꯥꯡꯅ ꯇꯝꯒꯗꯧꯔꯤꯕ ꯂꯥꯏꯔꯤꯛꯁꯤꯗꯤ ꯈꯤꯇꯅꯦꯕ꯫ ꯑꯉꯥꯡꯁꯤꯅ ꯃꯃꯥ ꯃꯄꯥꯗꯒꯤ ꯇꯝꯃꯛꯀꯗꯕ, ꯏꯃꯨꯡꯗꯒꯤ ꯇꯝꯃꯛꯀꯗꯕꯁꯤꯗꯤ ꯌꯥꯝ ꯌꯥꯝꯃꯦꯕ꯫ ꯑꯗꯨꯅ ꯑꯩꯈꯣꯏꯅ ꯂꯥꯏꯔꯤꯛ ꯇꯝꯕ ꯀꯥꯟꯗ ꯑꯉꯥꯡ ꯁꯔꯨꯛ ꯑꯅꯤ ꯊꯣꯛꯅ ꯈꯥꯏꯗꯣꯛꯑꯦ꯫ ꯑꯃꯅ IQ ꯍꯥꯏꯕ ꯑꯃ, ꯏꯟꯇꯦꯂꯤꯖꯦꯟꯁ ꯀꯣꯁꯦꯟ, ꯁꯤꯅ ꯂꯥꯏꯔꯤꯛꯇꯒꯤ ꯐꯪꯗꯣꯏꯅꯤ꯫ EQꯅ ꯏꯃꯣꯁꯅꯦꯜ ꯀꯣꯁꯦꯟ ꯍꯥꯏꯅ ꯑꯃ ꯂꯩꯕ, ꯌꯥꯝ ꯃꯔꯨ ꯑꯣꯏꯕ꯫ ꯑꯗꯨꯅ ꯏꯃꯨꯡꯗꯒꯤ ꯐꯪꯉꯛꯇꯧꯕ꯫ ꯏꯃꯨꯡꯗꯒꯤ ꯐꯪꯒꯗꯕ ꯏꯃꯣꯁꯅꯦꯜ ꯀꯣꯁꯦꯟꯁꯤꯅ ꯑꯉꯥꯡ ꯁꯦꯝꯕ ꯃꯇꯝꯗ 100ꯗ 90 ꯗꯔꯀꯥꯔ ꯂꯩ꯫ IQ ꯍꯥꯏꯔꯒꯗꯤ 100ꯗ 10 ꯈꯛꯇꯅꯤ, 10% ꯈꯛꯇꯅꯤ꯫ ꯑꯗꯨꯅ ꯑꯍꯥꯟꯕꯗ ꯑꯩꯅ ꯏꯃꯨꯡꯁꯦ ꯃꯁꯤ ꯐꯅꯕꯁꯤꯃ ꯌꯥꯝ ꯀꯟꯅ ꯊꯝꯅꯤꯡꯉꯦ꯫ ꯃꯥꯒꯤ ꯏꯃꯨꯡꯒꯤ ꯅꯨꯄꯥ ꯅꯨꯄꯤ ꯑꯅꯤꯗꯨ ꯌꯥꯝ ꯅꯨꯡꯁꯤꯅꯕ, ꯅꯨꯄꯤꯅꯁꯨ ꯏꯁꯧ ꯌꯥꯝ ꯂꯥꯡꯗꯕꯀꯣ, ꯑꯗꯨꯒ ꯅꯨꯄꯥꯅꯁꯨ ꯌꯥꯝꯅ ꯐꯖꯅ ꯕꯦꯕꯥꯔ ꯇꯧꯅ ꯂꯣꯏꯅꯕ ꯏꯃꯨꯡꯁꯦ꯫ ꯆꯥꯛꯃꯛꯇ ꯂꯣꯏꯔꯁꯨ ꯂꯥꯎ ꯈꯣꯡꯗꯅ ꯆꯥꯛ ꯊꯤꯔꯣ ꯑꯗꯥ ꯇꯧꯔ ꯅꯠꯇꯕꯗ, ꯌꯥꯝ ꯏꯀꯥꯏ ꯈꯨꯝꯅꯅ ꯋꯥꯔꯤ ꯁꯥꯕ ꯂꯣꯏ ꯌꯥꯏꯗꯅꯀꯣ꯫ ꯑꯗꯨꯃꯥꯏꯅ ꯇꯧꯀꯥꯟꯗ ꯑꯉꯥꯡꯁꯤꯡꯁꯤꯅ ꯃꯇꯧ ꯂꯣꯏ ꯇꯝꯃꯛꯀꯗꯣꯏꯅꯤ꯫ ꯑꯗꯨꯅ ꯑꯩꯈꯣꯏꯅ ꯏꯪꯂꯤꯁꯇ ꯍꯥꯏꯔꯒ, "Parents are the windows, through them they can see the world." ꯑꯉꯥꯡꯁꯤꯡꯁꯤꯅ ꯄ꯭ꯔꯤꯊꯤꯕꯤꯁꯤ ꯎꯔꯛꯇꯣꯏꯁꯦ ꯃꯃꯥ ꯃꯄꯥꯁꯤꯒꯤ ꯃꯤꯍꯨꯠ ꯊꯣꯡꯗꯒꯤꯅꯦꯕ, ꯑꯩ ꯃꯃꯥ ꯃꯄꯥꯒꯤ ꯊ꯭ꯔꯨꯗꯒꯤꯅꯦꯕ꯫ ꯑꯗꯨꯅ ꯃꯃꯥ ꯃꯄꯥꯁꯤ ꯌꯥꯝ ꯅꯨꯡꯁꯤꯅꯕ ꯑꯍꯥꯟꯕꯗꯀꯣ꯫ ꯑꯅꯤꯁꯨꯕꯗ, ꯏꯃꯨꯡ ꯍꯥꯏꯁꯦ ꯑꯉꯥꯡꯗꯨꯒꯤ ꯃꯃꯥ ꯃꯄꯥ ꯈꯛꯇ ꯅꯠꯇꯦ ꯂꯩꯔꯤꯁꯦꯀꯣ, ꯃꯕꯨꯕꯣꯛ ꯂꯩ꯫